namdadi ka daw dito. Nang nakanamdal din daw diya. Nang anam ay may dok ako. Puro ba? Madabog. Kawalan dito lang sa doon. Oh yeah. Hello guys, welcome back. Masigi video sidi Kakching da iche Zeba naorem magi polo shoot ki photo shoot to bagi chatline ado du mathang ulake lowe phawu yeng biyo. Ma'am, kay tayo na. Kusinsi. Ito? Excuse me ma'am, kanong to? Kayo na suha sa care libre Mr. Luhong Bat sa kada bagalay bro kayo. Nati, ay everyday makeup na. Ay daily makeup na. Simple din. Oh, hoy. Ado mamay tabo kung kaya mo sang video. Kasi outfit of the day. Yellow color pulos. Outfit of the day, yes, no? Ma'am na baka sa video stop tiyak sa karana ko do. Ya, betul ni. Saya bakal. Masih di. Kenapa itu? Ini aduh. Pulang cuma teman dengan pulang sana yang ini. Pulang Zeba, tidak pulang sana ya bang. Karena hari kita tahu dia kena Thana, kita Thana. Pulang sama ni di Zeba. Nanti mau buka hapus tau. Hapus. Aku lah mau buka. Phải không thôi. Nó tóc ngọt lên này nè. Cái lấy gì nè sao? Thôi dằn quá lại. Nó ôm hết rồi bà này.
rồi cùng mấy đi mắc khải một tán Cái đồ ăn hả? Không chết không đi. À. ăn à ăn à Kim mình hả? Rồi, về đi Yang anjing kau dong. Sandon. Ay, biyak to piro. Kiki toy toy. Makin di piro. Shut up. Bondo, amaning tham ko bondo. Mata gitu dah. 맞아 맞아. Cho tôi có cái của thay thì à mem cái gì pala sa ubod sa kaya pang 사람이 뭐라고 얘기해? 뭐랑 다 잡이냐 지지 나 혼자 눈 따오 너무나 막 가본 거는 생도 주는 막 가본 거는 얘도 짜로 cái thì nó lấy được sao rồi mà tai rồi Long nằm dân. đây đúng không 야 따겠다 저기 참 How's it? Yum the lady tumdore.
ꯀꯤꯀꯤꯁꯤꯗ ꯇꯨꯝꯃꯤ ꯑꯗꯣ ꯁꯨꯝ ꯚꯤꯗꯤꯑꯣꯁꯦ ꯈꯔ ꯍꯦꯟꯅ ꯏꯟꯇꯔꯦꯁꯇꯤꯡ ꯑꯣꯏꯅꯕ ꯍꯥꯏꯇꯥꯔꯦ ꯉꯁꯥꯏ ꯑꯩꯒꯤ ꯄꯣꯠꯁꯦ ꯈꯔ ꯂꯥꯛꯑꯝꯃꯦꯕꯀꯣ ꯑꯗꯨꯗ ꯁꯨꯝ ꯍꯪꯉꯛꯀꯦ ꯑꯍꯥꯟꯕꯗ ꯁꯤꯁꯦ ꯂꯥꯛꯑꯦ ꯁꯤꯁꯦ ꯑꯩ ꯉꯍꯥꯃꯨꯛ ꯂꯩꯕꯗꯨꯅ 2 monthsꯀꯤ ꯂꯩꯕꯅꯦꯕ ꯁꯤꯁꯦ 1 monthꯀꯤ ꯂꯩꯔꯦ ꯁꯤꯁꯦ ꯌꯧꯔꯛꯑꯝꯃꯦ ꯑꯝꯇꯕꯨ ꯆꯥꯈꯤꯒꯦ ꯁꯤꯁꯦ ꯀꯥꯟꯅꯩ ꯑꯗꯨꯝ ꯐꯖꯅ for power gummies vitamins for gorgeous hair and nail ꯑꯗꯨꯝ ꯀꯥꯟꯅꯩ ꯑꯗꯨꯒꯤꯅ ꯑꯩꯅ ꯃꯈꯥ ꯇꯥꯅ ꯂꯩꯔꯤꯁꯦ ꯃꯃꯥꯡꯒꯤ ꯄꯦꯀꯦꯖꯤꯡꯗꯨꯁꯨ ꯂꯩꯔꯦꯗꯅꯀꯣ ꯍꯥꯏꯗꯤ ꯂꯒꯦꯖꯀꯤ ꯇꯥꯏꯞꯇ ꯍꯥꯡꯇꯣꯛꯄꯗꯨꯁꯨ ꯐꯖꯩ ꯑꯗꯨꯁꯨ ꯂꯩꯔꯦꯗꯅ ꯑꯗꯨꯅ ꯍꯟꯗꯛꯅ ꯁꯤꯁꯨ ꯄꯥꯝꯕꯩꯀꯣ ꯑꯩꯅ ꯁꯤ ꯑꯃꯨꯛ ꯍꯥꯟꯅ ꯂꯧꯕ ꯁꯤꯒꯤ ꯀꯧꯇꯥꯁꯦ ꯀꯩꯀꯩ ꯍꯥꯞꯅꯕ ꯌꯥꯅꯤꯗꯅ ꯑꯗꯨꯒ ꯁꯤꯗ ꯄꯣꯠ ꯑꯃꯁꯨ ꯌꯧꯔꯛ ꯁꯤ ꯀꯩ ꯄꯣꯠꯅꯣ ꯈꯪꯗꯦ ꯁꯤ ꯍꯥꯡꯇꯣꯔꯛꯀꯦ ꯀꯣꯛ ꯆꯤꯛꯑꯦꯕ ꯂꯝꯕꯤ ꯁꯥꯡꯅ ꯁꯨꯝ ꯒꯥꯔꯤ ꯇꯣꯡꯉꯛꯄꯗꯣ ꯑꯗꯨꯒꯤ ꯉꯁꯥꯏ ꯀꯣꯛꯇ ꯊꯦꯠꯄ ꯈꯣꯠꯄ ꯃꯌꯥꯝꯗꯣ ꯀꯣꯛ ꯁꯣꯝ ꯁꯥꯏꯗꯁꯦ ꯆꯤꯛꯂꯤ ꯇꯧꯋꯦ ꯀꯩꯅꯣ ꯁꯤꯕꯣ ꯀꯩꯅꯣ ꯄꯣꯠ ꯅꯥꯎ ꯑꯃꯈꯛꯇꯪ ꯌꯥꯎꯋꯦ ꯀꯩꯅꯣ what is this food colorꯅꯦ ꯑꯁꯣꯛ ꯑꯣꯏꯔꯝꯁꯤꯗꯤ ꯑꯗꯣ ꯁꯤꯁꯦ ꯅꯥꯏꯀꯥꯒꯤ ꯄꯣꯠꯁꯨ ꯌꯧꯔꯝꯃꯦ ꯑꯗꯣ ꯁꯤ ꯀꯔꯤꯅꯣ ꯍꯣꯔ ꯂꯩꯔꯝꯃꯤꯁꯦ ꯀꯅꯥꯏ ꯈꯨꯅꯤꯡꯅ ꯅꯝꯊꯔꯨꯔꯕꯅꯣ ꯈꯪꯗꯦ ꯍꯥꯏꯕ ꯑꯩꯅ ꯍꯣꯔ ꯌꯧꯔꯛꯑꯦ ꯑꯗꯣ ꯅꯥꯏꯀꯥꯗꯒꯤ ꯑꯩꯅ ꯄꯣꯠ ꯆꯩ ꯈꯔ ꯑꯣꯔꯗꯔ ꯇꯧꯕꯅꯦ ꯁꯤꯅ ꯑꯩꯅ ꯃꯔꯨ ꯑꯣꯏꯅ ꯎꯠꯅꯤꯡꯕꯁꯦ ꯀꯩꯒꯤꯅꯣꯗꯤ ꯑꯩꯅꯅꯦ ꯂꯤꯞꯁꯇꯤꯛ ꯅ꯭ꯌꯨꯠ ꯀꯂꯔ ꯂꯤꯞꯁꯇꯤꯛꯁꯦ ꯑꯩꯅ ꯅꯥꯏꯀꯥꯒꯤ ꯃꯦꯠ ꯂꯤꯞꯁꯇꯤꯛ ꯑꯃ ꯑꯗꯨꯝ ꯁꯤꯖꯤꯟꯅꯔꯝꯃꯤꯗꯅ ꯑꯗꯨꯁꯨ ꯃꯆꯨꯗꯣ ꯐꯖꯩ ꯕꯣꯝꯕꯦ ꯍꯥꯏꯕ ꯀꯂꯔꯗꯣ ꯑꯗꯣ ꯁꯨꯝ ꯁꯤꯖꯤꯟꯅꯈꯤꯕ ꯑꯃꯗ ꯁꯨꯝ ꯁꯤꯖꯤꯟꯅꯕꯗꯨꯁꯨ ꯅꯨꯡꯉꯥꯏꯔꯛꯇꯦ ꯁꯨꯝ ꯃꯈꯜ ꯑꯃ ꯍꯣꯡꯅꯤꯡꯉꯛꯏꯗꯅ ꯑꯗꯨꯗ ꯅ꯭ꯌꯨꯠꯀꯤ ꯐꯖꯕꯤ ꯀꯂꯔꯁꯦ ꯑꯍꯣꯡꯕꯗꯁꯨ ꯃꯑꯣꯡ ꯇꯥꯗꯕ ꯑꯗꯨꯒꯤ ꯑꯩꯅꯅꯦ ꯍꯟꯗꯛꯇꯤ ꯀꯩ ꯇꯧꯖꯔꯨꯅꯤꯒꯦ ꯋꯥꯔꯤꯗꯣ ꯑꯇꯥꯡꯕꯤ ꯑꯝꯇ ꯂꯩꯊꯣꯛꯀꯦ ꯂꯤꯞꯁꯇꯤꯛꯁꯦ ꯍꯥꯏꯗꯅ ꯑꯩꯅ ꯍꯨꯗꯥ ꯕ꯭ꯌꯨꯇꯤꯒꯤ ꯑꯃ ꯂꯩꯌꯦꯕꯀꯣ ꯑꯩ ꯄꯨꯟꯁꯤꯒꯤ ꯑꯍꯥꯟꯕꯅꯤ ꯍꯨꯗꯥ ꯕ꯭ꯌꯨꯇꯤꯒꯤ ꯂꯤꯞꯁꯇꯤꯛ ꯁꯤꯕꯨꯗꯤ ꯁꯤꯖꯤꯟꯅꯔꯦ ꯉꯁꯥꯏ ꯑꯩ ꯃꯦꯀꯞ ꯇꯧꯕ ꯁꯤꯖꯤꯟꯅꯔꯛꯄꯗꯨꯁꯨ ꯐꯥꯎꯟꯗꯦꯁꯟ ꯂꯤꯞꯁꯇꯤꯛ ꯑꯦꯕ꯭ꯔꯤꯊꯤꯡ ꯐꯥꯎꯟꯗꯦꯁꯟꯁꯨ ꯂꯤꯞꯁꯇꯤꯛꯁꯨ ꯑꯩꯅ ꯎꯔꯛꯄꯗ ꯍꯨꯗꯥ ꯕ꯭ꯌꯨꯇꯤ ꯉꯥꯛꯇꯅꯦꯕ ꯑꯣꯔꯤꯖꯤꯅꯦꯜ ꯀꯣ ꯑꯗꯣ ꯑꯩ ꯏꯁꯥꯒꯤ ꯑꯣꯏꯅ ꯍꯨꯗꯥ ꯕ꯭ꯌꯨꯇꯤ ꯂꯩꯖꯕꯁꯦ ꯑꯍꯥꯟꯕ ꯑꯣꯏꯗꯣꯏꯅꯦ ꯂꯤꯞꯁꯇꯤꯛ ꯍꯨꯗꯥ ꯕ꯭ꯌꯨꯇꯤꯒꯤ ꯑꯍꯥꯟꯕ ꯑꯣꯏꯗꯣꯏꯅꯦ ꯑꯗꯣ ꯑꯩꯒꯤꯗꯤ ꯂꯤꯀ꯭ꯋꯤꯠ ꯂꯤꯞꯁꯇꯤꯛ ꯂꯩꯇꯦ ꯑꯗꯨꯝ ꯍꯥꯏꯅ ꯏꯟꯈꯠꯄꯤꯗꯣ ꯑꯗꯣ ꯁꯤꯗ ꯄꯣꯠ 3ꯅꯦ ꯑꯩꯅ ꯑꯣꯔꯗꯔ ꯇꯧꯕꯁꯦ ꯑꯍꯥꯟꯕꯁꯦ ꯀꯩꯅꯣ ꯁꯤꯗꯤ ꯀꯩꯅꯣꯅꯦ ꯃꯣꯏꯅ ꯔꯨꯄꯤꯁ ꯀꯌꯥꯅꯣꯃꯒꯤ ꯃꯊꯛꯇ ꯂꯩꯕꯒꯤ 3000ꯒꯤ ꯃꯊꯛꯇ ꯂꯩꯕꯒꯤ 3000 ꯌꯧꯕꯒꯤ ꯁꯤꯗ ꯏꯟꯅꯤꯁꯐ꯭ꯔꯤꯒꯤ ꯖꯦꯖꯨ ꯆꯦꯔꯤ ꯕ꯭ꯂꯣꯖꯝ ꯇ꯭ꯔꯤꯌꯣ ꯀꯤꯠ ꯃꯣꯏꯅ ꯀꯤꯠ ꯃꯆꯥ ꯑꯃ ꯍꯥꯞꯄꯤꯕꯗꯣ ꯇ꯭ꯔꯥꯏ ꯇꯧꯅꯕ ꯑꯗꯨꯗꯨꯅꯦ ꯑꯁꯤꯗ ꯄꯣꯠ 3 ꯌꯥꯎꯋꯦ ꯁꯤꯁꯤꯅ ꯇꯣꯟ ꯑꯞ ꯀ꯭ꯔꯤꯝ ꯍꯥꯏꯌꯦ ꯇꯣꯟ ꯑꯞ ꯀ꯭ꯔꯤꯝ ꯁꯤꯅ ꯂꯣꯁꯟ ꯈꯨꯅꯨꯡꯁꯤꯗꯣ so cute ꯑꯗꯨꯒ ꯁꯤꯅ ꯀꯩꯅꯣ ꯖꯦꯖꯨ ꯆꯦꯔꯤ ꯕ꯭ꯂꯣꯖꯝ ꯁ꯭ꯀꯤꯟ ꯍꯥꯏ ꯇꯣꯅꯔ ꯑꯣꯏꯅ ꯁꯤꯖꯤꯟꯅꯗꯧ ꯃꯥꯜꯂꯦ ꯑꯗꯒꯤ ꯁꯤꯅ ꯏꯟꯅꯤꯁꯐ꯭ꯔꯤꯒꯤ ꯅꯣ ꯁꯤꯕꯝ ꯃꯤꯅꯔꯦꯜ ꯄꯦꯛ ꯁꯤꯁꯦ ꯃꯤꯅ ꯐꯩꯌꯦ ꯍꯥꯏꯌꯦ ꯑꯗꯨꯒꯤ ꯑꯩꯁꯨ ꯇ꯭ꯔꯥꯏ ꯇꯧꯅꯤꯡꯕꯒꯤ ꯌꯥꯝ ꯄꯤꯛꯑꯦ ꯑꯗꯣ ꯑꯁꯤ ꯀꯂꯔꯁꯦ ꯑꯗꯨꯝ ꯇ꯭ꯔꯥꯟꯁꯂꯨꯁꯟ ꯁꯨꯃꯥꯏꯅ ꯋꯥꯏꯠ ꯑꯣꯏꯔꯁꯨ ꯋꯥꯎꯗꯕꯤ ꯖꯥꯠꯇꯣ ꯑꯣꯏꯗꯣꯏꯅꯦꯕ ꯃꯣꯟ ꯂꯥꯎꯋꯦ ꯑꯗꯒꯤ ꯁꯤꯁꯤꯅ ꯐꯦꯁ ꯋꯥꯁ ꯐꯦꯁꯤꯌꯦꯜ ꯐꯣꯝ ꯐꯦꯁ ꯋꯥꯁꯀꯤ ꯁꯤꯖꯤꯟꯅꯕꯅꯦꯕꯀꯣ ꯍꯥꯟꯅ ꯑꯗꯣ ꯁꯤ ꯑꯃꯨꯛ ꯏꯟꯅꯤꯁꯐ꯭ꯔꯤꯒꯤ ꯐꯦꯁ ꯋꯥꯁ ꯑꯃꯨꯛ ꯁꯤꯖꯤꯟꯅꯒꯦꯅ ꯁꯤ ꯂꯧꯕꯅꯦ ꯑꯦꯛꯁꯥꯏꯇꯦꯠ ꯑꯣꯏꯕ ꯄ꯭ꯔꯗꯛꯇꯣ ꯁꯤꯗ ꯂꯩꯔꯦ ꯑꯍꯥꯟꯕꯅꯦ ꯑꯩꯅ ꯂꯤꯞꯁꯇꯤꯛ ꯁꯨꯃꯥꯏꯅ ꯑꯇꯥꯡꯕ ꯂꯩꯖꯕꯁꯦ ꯑꯗꯨ ꯁꯤꯗ ꯂꯩꯔꯦ ꯍꯨꯗꯥ ꯕ꯭ꯌꯨꯇꯤ
ꯁꯤꯁꯦ ꯍꯨꯗꯥ ꯕ꯭ꯌꯨꯇꯤ ꯕꯨꯂꯦꯠ ꯀꯩꯅꯣꯝ ꯍꯥꯏꯗꯥꯏꯅꯦ ꯁꯤꯁꯦ ꯑꯗ ꯃꯆꯨ ꯃꯆꯨ ꯃꯌꯥꯝ ꯂꯩꯕꯅꯦ ꯑꯗꯨꯗ ꯁꯤꯁꯦ ꯑꯩꯅ ꯌꯦꯡꯀꯥꯟꯗ ꯍꯨꯗꯥ ꯃꯁꯥꯃꯛꯇꯨꯅꯁꯨ ꯃꯥꯒꯤ ꯐꯦꯚꯣꯔꯥꯏꯠꯅꯤ ꯍꯥꯏꯌꯦꯕꯀꯣ ꯁꯤ ꯀꯂꯔꯁꯦ ꯁꯤꯒꯤ ꯁꯦꯠ ꯃꯃꯤꯡꯁꯦ ꯕꯣꯔꯗ ꯃꯤꯇꯤꯡ ꯍꯥꯏꯕꯅꯦꯕ ꯁꯤꯁꯦ ꯃꯥꯒꯤ ꯐꯦꯚꯣꯔꯥꯏꯠꯅꯤ ꯀꯥꯏꯅ ꯍꯥꯏꯖꯕꯅꯦꯕꯀꯣ ꯑꯗꯨꯒꯤ ꯑꯩꯁꯨ ꯑꯗꯩꯗꯤ ꯃꯤꯁꯤꯡꯅꯁꯨ ꯌꯥꯝ ꯐꯖꯩ ꯐꯖꯩ ꯍꯥꯏꯌꯦꯕꯀꯣ ꯑꯗꯨ ꯁꯨꯃꯥꯏꯅ ꯇꯧꯋꯦ ꯑꯩ ꯇꯩꯔꯛꯀꯦ ꯑꯩ ꯀꯦꯃꯦꯔꯥꯁꯦ I don't like it. I don't like it. ꯃꯣꯏꯗ ꯇꯩꯕꯁꯦ ꯌꯥꯝ ꯐꯖꯩ ꯍꯥꯏꯕ ꯃꯣꯏ ꯁ꯭ꯀꯤꯟ ꯇꯣꯟꯗꯗꯤ ꯌꯥꯝ ꯐꯖꯩ ꯍꯥꯏꯕ ꯑꯩꯒꯤ ꯁ꯭ꯀꯤꯟ ꯇꯣꯟꯒ ꯃꯥꯟꯅꯕꯒꯤꯔ ꯀꯩꯅꯣ ꯑꯩꯉꯣꯟꯗꯗꯤ ꯌꯥꯗ꯭ꯔꯦ ꯐ꯭ꯂꯣꯞ ꯆꯠꯂꯦ anyway ꯑꯗꯣ ꯃꯌꯥꯝ ꯉꯁꯥꯏ ꯑꯩꯕꯨ ꯀꯦꯕꯤꯕ ꯆꯤꯆꯦ ꯖꯦꯕꯥꯗꯣ ꯃꯥꯒꯤ ꯏꯟꯁꯇꯥꯒ꯭ꯔꯥꯝ ꯄꯦꯖ ꯀꯩꯀꯩꯁꯨ ꯍꯥꯞꯄꯝꯒꯦ ꯑꯗꯣ ꯃꯌꯥꯝꯅ ꯃꯉꯣꯟꯗ ꯁꯨꯝ ꯄꯣꯠꯂꯣꯏꯒꯨꯝꯕꯒꯤ ꯍꯥꯏꯗꯤ ꯑꯣꯔꯗꯔ ꯍꯥꯏꯗꯣꯏ ꯅꯠꯇ꯭ꯔꯣ ꯑꯣꯔꯗꯔꯒꯨꯝꯕ ꯇꯧꯅꯤꯡꯕ ꯇꯥꯔꯒꯗꯤ ꯑꯗꯨꯝ ꯃꯥꯒꯤ ꯀꯟꯇꯦꯛ ꯗꯤꯇꯦꯜꯁ ꯃꯥꯕꯨ ꯄꯥꯎ ꯐꯥꯎꯅꯕ ꯌꯥꯕꯒꯤ ꯀꯟꯇꯦꯛ ꯗꯤꯇꯦꯜꯁꯁꯨ ꯑꯗꯨꯝ ꯗꯤꯁꯀ꯭ꯔꯤꯞꯁꯟ ꯕꯣꯛꯁꯇ ꯍꯥꯞꯄꯝꯒꯦ ꯑꯗꯨꯅꯤ ꯑꯗꯣ ꯉꯁꯤ ꯚꯤꯗꯤꯑꯣꯁꯦ ꯁ꯭ꯋꯥꯏꯗ ꯂꯣꯏꯁꯤꯜꯂꯒꯦ ꯃꯊꯪ ꯚꯤꯗꯤꯑꯣꯗ ꯑꯃꯨꯛ ꯊꯦꯡꯅꯔꯁꯤ ꯕꯥꯏ ꯕꯥꯏ